Hello, hello guys, good morning. ꯉꯁꯤ ꯑꯩꯈꯣꯏ ꯁꯟꯗꯦꯒꯤ ꯄꯥꯔꯇꯤ ꯇꯧꯒꯦꯅ ꯇꯧꯔꯤ꯫ ꯑꯣꯛ ꯃꯔꯤꯟ ꯀꯩꯀꯥꯅꯤ ꯆꯥꯔꯛꯇꯣꯏꯁꯦ, ꯑꯣꯛ ꯃꯔꯤꯟ, ꯑꯣꯛꯀ ꯉꯧꯕ꯫ ꯃꯊꯪ ꯃꯊꯪ ꯎꯠꯂꯛꯀꯦ ꯃꯌꯥꯝꯁꯦ꯫ ꯃꯌꯥꯝꯁꯦ ꯁꯤꯗ ꯆꯥꯛ ꯉꯥꯏꯔꯤ, ꯒꯦꯝ ꯁꯥꯟꯅꯔꯒ꯫ Hey, wait, hey, Jijen, what are you doing? Playing game, bro. Playing game, ah? Why? Waiting for food, ah? ꯁꯤꯅ ꯑꯩꯈꯣꯏ ꯏꯇꯥꯎ ꯐ꯭ꯔꯦꯟ ꯑꯃ, ꯑꯅꯧꯕ ꯐ꯭ꯔꯦꯟꯅꯤ ꯁꯤꯅ ꯉꯁꯤ ꯂꯥꯛꯄ꯫ Hi guys, hi guys. Hi guys. ꯁꯦ ꯀꯨꯀꯔ ꯂꯩꯔꯦ ꯁꯤꯗ, ꯃꯌꯥꯝ ꯂꯩꯔꯦ ꯁꯤꯗꯁꯨ꯫ ꯀꯨꯛꯅꯦ ꯑꯩꯈꯣꯏꯒꯤ꯫ ꯈꯔ ꯍꯟꯗꯣꯛꯁꯦ ꯑꯝꯇ꯫ ꯏꯃꯥꯏ, ꯁꯤ ꯑꯣꯛ ꯃꯔꯤꯟ, ꯀꯂꯦꯖꯥ, ꯃꯀꯟ, ꯑꯣꯛ ꯂꯣꯏ ꯌꯥꯎꯔꯦ꯫ ꯑꯗꯒꯤ ꯁꯤꯗ ꯑꯩꯈꯣꯏꯒꯤ ꯎꯇꯤ ꯇꯧꯔꯤ, ꯁꯤ ꯎꯇꯤ ꯊꯣꯡꯉꯤꯅꯤ꯫ ꯁꯥ ꯃꯔꯣꯏ ꯂꯩꯔꯦ꯫ ꯁꯥ ꯃꯔꯣꯏꯁꯨ ꯍꯥꯞꯀꯅꯤ꯫ ꯂꯣꯀꯦꯜ ꯃꯥꯔꯀꯦꯠꯇ ꯂꯩꯔꯛꯄꯅꯦ꯫ ꯎ ꯃꯣꯔꯣꯛꯇꯣ ꯑꯝꯇ ꯄꯨꯊꯣꯔꯛꯎꯗꯅ꯫ ꯑꯗꯒꯤ ꯎ ꯃꯣꯔꯣꯛ꯫ ꯑꯁ, ꯕꯦꯡꯒ꯭ꯂꯣꯔꯗꯗꯤ ꯑꯩꯈꯣꯏ ꯌꯥꯝ ꯇꯥꯡꯅ ꯐꯪꯖꯕ ꯄꯣꯠ ꯉꯥꯛꯇꯅꯤ ꯃꯁꯤ꯫ ꯌꯥꯝꯅ ꯂꯨꯄꯥ 10ꯅꯦ꯫ ꯍꯣꯔꯦꯟ ꯆꯥꯔꯝꯗꯥꯏꯗ ꯑꯃꯨꯛ ꯎꯠꯂꯛꯑꯒꯦ ꯃꯌꯥꯝ꯫ ꯃꯌꯥꯝ ꯃꯆꯨ ꯀꯩꯀꯥ ꯊꯥꯛꯑꯦ꯫ ꯍꯧꯖꯤꯛ ꯆꯥꯕꯒꯤ ꯔꯦꯗꯤ ꯑꯣꯏꯗꯧꯔꯦ꯫ ꯁꯤ ꯄꯣꯠꯁꯦ ꯅꯩꯔꯦ ꯑꯗꯨꯝ꯫ ꯄꯣꯠ ꯀꯥꯞꯄꯦ꯫ ꯑꯁ, ꯇꯧꯔꯦ, ꯇꯧꯔꯦ꯫ ꯎꯇꯤ ꯂꯩꯔꯦ ꯁꯤꯗ꯫ ꯍꯧꯖꯤꯛ ꯉꯥꯛꯇꯪ ꯑꯉꯧꯕ ꯆꯥꯒꯦ꯫ ꯑꯗꯨꯒ ꯆꯥꯛ ꯆꯥꯔꯝꯗꯥꯏꯗ ꯑꯃꯨꯛ ꯎꯠꯂꯛꯀꯦ꯫ ꯆꯥꯗꯧꯔꯦ꯫ ꯁꯤꯗ ꯎꯇꯤ ꯊꯣꯡꯕ ꯂꯩꯔꯦ, ꯆꯥꯛ ꯂꯩꯔꯦ, ꯑꯗꯒꯤ ꯑꯣꯛ ꯃꯔꯤꯟ ꯃꯅꯨꯡꯁꯥ ꯉꯧꯕ ꯍꯥꯏꯇꯥꯔꯦ, ꯏꯁꯝ ꯁꯝꯅ꯫ ꯑꯗꯒꯤ ꯁꯤꯗ ꯇꯤꯜꯍꯧ, ꯆꯝꯄ꯭ꯔꯥ, ꯎ ꯃꯣꯔꯣꯛ ꯂꯣꯏ ꯂꯩꯔꯦ꯫ ꯑꯗꯨꯒ ꯆꯥꯛ, ꯉꯥꯏ, ꯉꯥꯏꯈꯣ꯫ ꯌꯦꯁ꯫ ꯕꯥꯏ ꯇꯧꯔꯣ, ꯕꯥꯏ ꯕꯥꯏ꯫ ꯃꯌꯥꯝ ꯆꯥꯕꯗꯤ ꯎꯠꯂꯔꯣꯏꯒꯦ꯫ ꯕꯥꯏ, ꯒꯥꯏꯁ꯫